ꯏꯟꯗꯣ ꯃ꯭ꯌꯥꯟꯃꯥꯔ ꯕꯣꯔꯗꯔ ꯄꯔꯤꯡꯗ KNA-Bꯒꯤ ꯂꯥꯟꯃꯤ ꯀꯌꯥꯃꯔꯨꯝ ꯑꯣꯄꯔꯦꯠ ꯇꯧꯗꯨꯅ ꯂꯩꯔꯤ꯫ KNA-Bꯒꯤ ꯀꯦꯗꯔ 150 ꯔꯣꯝ ꯀꯥꯝꯖꯣꯡ ꯁꯥꯏꯠꯇ ꯆꯪꯁꯤꯟꯈ꯭ꯔꯦ꯫ ꯁꯤꯅꯥꯏ ꯀꯦꯝꯞꯇ ꯂꯩꯔꯤꯕ KNA-B 50ꯃꯨꯛ ꯑꯁꯤ ꯊꯥꯔꯒ KNA-Bꯒꯤ ꯑꯄꯨꯟꯕ ꯁ꯭ꯇꯔꯦꯡ 200ꯗꯒꯤ 600 ꯔꯣꯝ ꯑꯣꯏꯒꯗꯕ ꯑꯁꯤꯒꯤ ꯃꯅꯨꯡꯗ ꯇꯪꯈꯥꯏ ꯑꯃꯗꯤ ꯃꯅꯤꯄꯨꯔꯒ ꯂꯣꯟꯅꯕ ꯏꯟꯗꯣ ꯃ꯭ꯌꯥꯟꯃꯥꯔ ꯕꯣꯔꯗꯔꯗ ꯑꯣꯄꯔꯦꯠ ꯇꯧꯔꯤ ꯍꯥꯏꯔꯤ꯫ ꯏꯟꯗꯣ ꯃ꯭ꯌꯥꯟꯃꯥꯔ ꯀꯨꯀꯤ ꯋꯥꯠꯁꯑꯦꯞ ꯒ꯭ꯔꯨꯞꯇꯒꯤ ꯐꯪꯕ ꯄꯥꯎ ꯑꯃꯒꯤ ꯃꯇꯨꯡ ꯏꯟꯅ, AK Haokip ꯀꯧꯕ ꯑꯃꯅ ꯐꯦꯁꯕꯨꯛꯇ ꯐꯣꯡꯗꯣꯛꯂꯤꯕ ꯋꯥꯐꯝ ꯑꯁꯤ ꯄꯜꯂꯗꯨꯅ, KNA-Bꯒꯤ ꯗꯤꯐꯦꯟꯁ ꯁꯦꯀ꯭ꯔꯦꯇꯔꯤ ꯄꯥꯎꯜ ꯅꯤꯌꯣꯒꯤ ꯂꯨꯆꯤꯡ ꯃꯈꯥꯗ ꯒꯣꯔꯤꯂꯥ ꯋꯥꯔꯐꯦꯌꯔ ꯍꯧꯖꯤꯛ ꯏꯁꯇꯔꯟ ꯖꯣꯟꯗ KNA-Bꯒꯤ ꯀꯦꯗꯔ 150 ꯈꯟꯒꯠꯂꯒ ꯈꯨꯠꯁꯨ ꯈꯨꯠꯂꯥꯏ ꯃꯇꯤꯛ ꯆꯥꯅ ꯄꯤꯗꯨꯅ ꯀꯥꯝꯖꯣꯡ ꯑꯃꯗꯤ ꯎꯈ꯭ꯔꯨꯜ ꯁꯥꯏꯠꯇ ꯀꯨꯀꯤꯁꯤꯡꯕꯨ ꯉꯥꯛ ꯁꯦꯟꯅꯕꯒꯤꯗꯃꯛꯇ ꯊꯥꯖꯤꯟꯈꯤꯕꯅꯤ꯫ ꯃꯁꯤꯗ ꯏꯟꯗꯤꯌꯟ ꯑꯥꯔꯃꯤꯒꯤ ꯑꯣꯐꯤꯁꯥꯔ ꯈꯔꯅ ꯃꯇꯦꯡ ꯄꯥꯡꯉꯤ ꯍꯥꯏꯅ ꯊꯥꯖꯅꯔꯤ ꯍꯥꯏꯔꯤ꯫ ꯄꯥꯎ ꯑꯁꯤꯅ ꯍꯥꯏ, KNA-B eastern ꯖꯣꯟꯅ ꯅꯥꯒꯥꯒꯤ ꯐꯥꯏꯠ ꯇꯧꯅꯅꯕ ꯋꯥꯁꯛ ꯂꯧꯈ꯭ꯔꯦ꯫ ꯀꯨꯀꯤꯁꯤꯡꯅ ꯅꯝꯅ ꯇꯥꯕ ꯆꯨꯔꯥꯆꯥꯟꯄꯨꯔ, ꯀꯥꯡꯄꯣꯛꯄꯤ ꯑꯃꯗꯤ ꯆꯥꯟꯗꯦꯜ ꯗꯤꯁꯇ꯭ꯔꯤꯛꯀꯤ ꯂꯝꯁꯤꯡ ꯑꯊꯨꯕ ꯃꯇꯝꯗ ꯂꯧꯁꯤꯟꯗꯨꯅ KNA-Bꯅ ꯀꯟꯇ꯭ꯔꯣꯜ ꯇꯧꯗꯨꯅ ꯊꯝꯅꯕ ꯑꯔꯣꯟꯕ ꯄ꯭ꯂꯥꯟ ꯑꯃꯁꯨ ꯂꯩꯔꯦ ꯍꯥꯏꯅ ꯀꯨꯀꯤ ꯋꯥꯠꯁꯑꯦꯞ ꯒ꯭ꯔꯨꯞꯇꯒꯤ ꯐꯪꯕ ꯄꯥꯎ ꯑꯁꯤꯅ ꯃꯈꯥ ꯇꯥꯔꯤ꯫ ꯀꯣꯐꯤꯟ ꯔꯦꯂꯤ ꯆꯠꯇꯨꯅ ꯁꯣꯂꯨꯁꯟ ꯄꯨꯔꯛꯅꯕ ꯇꯛꯁꯤꯟꯒꯅꯤ꯫ ꯂꯩꯈꯤꯗ꯭ꯔꯕ MLA ꯕꯨꯡꯖꯥꯒꯤꯜ ꯕꯥꯜꯇꯦꯕꯨ ꯏꯀꯥꯏ ꯈꯨꯝꯅꯕ ꯎꯠꯄ ꯑꯣꯏꯅ ꯀꯣꯐꯤꯟ ꯔꯦꯂꯤ ꯆꯠꯇꯨꯅ ꯃꯅꯤꯄꯨꯔ ꯁ꯭ꯇꯦꯠꯇ ꯊꯣꯛꯂꯤꯕ ꯃꯇꯝ ꯁꯥꯡꯕ ꯏꯊꯅꯤꯛ ꯀ꯭ꯔꯥꯏꯁꯤꯁ ꯑꯁꯤꯒꯤ ꯄꯣꯂꯤꯇꯤꯀꯦꯜ ꯁꯣꯂꯨꯁꯟ ꯄꯨꯔꯛꯅꯕ ꯇꯛꯁꯤꯟꯒꯅꯤ ꯍꯥꯏꯅ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯅ ꯂꯥꯎꯊꯣꯛꯈ꯭ꯔꯦ꯫ ꯋꯥꯐꯝ ꯑꯁꯤ ꯆꯨꯔꯥꯆꯥꯟꯄꯨꯔ ꯗꯤꯁꯇ꯭ꯔꯤꯛꯀꯤ ꯄ꯭ꯔꯣꯃꯤꯅꯦꯟꯠ ꯕꯣꯗꯤꯁꯤꯡ ꯑꯣꯏꯔꯤꯕ ꯃꯥꯔ ꯏꯟꯄꯨꯏ, ꯃꯤꯖꯣ ꯄꯤꯄꯜꯁ ꯀꯟꯚꯦꯟꯁꯟ ꯑꯃꯁꯨꯡ ꯖꯣꯃꯤ ꯀꯥꯎꯟꯁꯤꯜꯁꯤꯡꯅ MLA ꯕꯨꯡꯖꯥꯒꯤꯜ ꯕꯥꯜꯇꯦꯅ ꯂꯩꯈꯤꯗꯕꯗ ꯅꯨꯡꯉꯥꯏꯇꯕ ꯑꯃꯗꯤ ꯑꯋꯥꯕ ꯐꯣꯡꯗꯣꯛꯄꯒ ꯂꯣꯏꯅꯅ 2023ꯒꯤ ꯃꯦ 3ꯗꯒꯤ ꯃꯅꯤꯄꯨꯔꯗ ꯍꯧꯔꯛꯈꯤꯕ ꯀꯥꯡꯂꯨꯞꯀꯤ ꯏꯔꯥꯡ ꯑꯁꯤꯅ ꯃꯔꯝ ꯑꯣꯏꯔꯒ ꯍꯧꯖꯤꯛ ꯃꯤꯌꯥꯝꯅ ꯑꯋꯥ ꯑꯅꯥ ꯀꯌꯥ ꯅꯪꯂꯤꯕ ꯑꯁꯤ ꯁꯦꯟꯇꯔꯅ ꯔꯤꯃꯥꯟ ꯇꯧꯗꯨꯅ ꯄꯣꯂꯤꯇꯤꯀꯦꯜ ꯁꯣꯂꯨꯁꯟ ꯑꯃ ꯄꯨꯔꯛꯅꯕ ꯇꯛꯁꯤꯟꯒꯅꯤ ꯍꯥꯏꯈꯤ꯫ ꯂꯩꯈꯤꯗ꯭ꯔꯕ ꯊꯥꯂꯣꯟ ACꯒꯤ MLA ꯕꯨꯡꯖꯥꯒꯤꯜ ꯕꯥꯜꯇꯦꯅ ꯏꯪ 2023ꯒꯤ ꯃꯦ 4ꯗ ꯏꯔꯥꯡ ꯑꯁꯤꯒꯤ ꯃꯅꯨꯡ ꯆꯟꯅ ꯃꯣꯕꯁꯤꯡꯅ ꯔꯤꯝꯁ ꯔꯣꯗꯇ ꯆꯠꯊꯈꯤꯕ ꯑꯦꯇꯦꯛ ꯑꯗꯨꯗ ꯌꯥꯝꯅ ꯊꯤꯅ ꯁꯣꯛꯇꯨꯅ ꯃꯇꯝ ꯁꯥꯡꯅ ꯂꯥꯏꯀꯠꯅꯗꯨꯅ ꯂꯥꯛꯈꯤꯕꯅꯤ꯫ ꯑꯗꯨꯕꯨ ꯂꯥꯏꯕꯛ ꯊꯤꯕꯗꯤ ꯊꯥ ꯑꯁꯤꯒꯤ 21ꯗ ꯒꯨꯔꯨꯒ꯭ꯔꯥꯝꯗ ꯂꯩꯕ ꯄ꯭ꯔꯥꯏꯚꯦꯠ ꯍꯣꯁꯄꯤꯇꯥꯜ ꯑꯃꯗ ꯂꯩꯈꯤꯗꯕꯅꯤ꯫ ꯑꯣꯔꯒꯅꯥꯏꯖꯦꯁꯟꯁꯤꯡ ꯑꯁꯤꯅ ꯄꯨꯟꯅ ꯊꯥꯗꯣꯔꯛꯄ ꯆꯦꯔꯣꯜ ꯑꯃꯗ ꯄꯥꯡꯊꯣꯛꯀꯗꯧꯔꯤꯕ ꯀꯣꯐꯤꯟ ꯔꯦꯂꯤ ꯑꯁꯤꯒꯤ ꯆꯞ ꯆꯥꯕ ꯃꯇꯝ ꯑꯃꯗꯤ ꯃꯐꯝ ꯍꯧꯖꯤꯛꯀꯤ ꯑꯣꯏꯅ ꯍꯥꯏꯕ ꯂꯩꯇ꯭ꯔꯕꯁꯨ ꯃꯤꯌꯥꯝꯅ ꯄ꯭ꯔꯦꯛꯇꯤꯀꯦꯜ ꯇꯧꯅꯅꯕ ꯑꯄꯤꯜ ꯇꯧꯈꯤ꯫ DG Assam ꯔꯥꯏꯐꯜꯁꯅ ꯃꯅꯤꯄꯨꯔꯒꯤ ꯆꯤꯐ ꯃꯤꯅꯤꯁꯇꯔ ꯋꯥꯔꯤ ꯁꯥꯟꯅꯈ꯭ꯔꯦ꯫ Director General of Assam Rifles Lieutenant General Bikash ꯂꯈ꯭ꯔꯤꯌꯥꯅ ꯃꯅꯤꯄꯨꯔꯒꯤ ꯆꯤꯐ ꯃꯤꯅꯤꯁꯇꯔ ꯌꯨꯝꯅꯥꯝ ꯈꯦꯝꯆꯥꯟ ꯁꯤꯡ ꯗꯦꯜꯂꯤꯒꯤ ꯁꯔꯗꯥꯔ ꯄꯇꯦꯜ ꯃꯥꯔꯒꯇ ꯂꯩꯕ ꯃꯅꯤꯄꯨꯔ ꯚꯕꯟꯗ ꯎꯅꯗꯨꯅ ꯕꯣꯔꯗꯔ ꯁꯦꯀ꯭ꯌꯨꯔꯤꯇꯤꯒꯤ ꯃꯇꯥꯡꯗ ꯋꯥꯔꯤ ꯁꯥꯟꯅꯈ꯭ꯔꯦ ꯍꯥꯏꯔꯤ꯫ ꯑꯣꯐꯤꯁꯤꯌꯦꯜ ꯑꯣꯏꯕ ꯄꯥꯎꯒꯤ ꯃꯇꯨꯡ ꯏꯟꯅ, ꯂꯦꯐꯇꯤꯅꯦꯟꯠ ꯖꯦꯅꯔꯦꯜ ꯕꯤꯀꯥꯁ ꯂꯈ꯭ꯔꯤꯌꯥꯅ ꯂꯩꯕꯥꯛ ꯑꯁꯤꯒꯤ ꯈ꯭ꯋꯥꯏꯗꯒꯤ ꯂꯤꯔꯕ ꯄꯦꯔꯥꯃꯤꯂꯤꯇꯔꯤ ꯐꯣꯔꯁ ꯑꯁꯥꯝ ꯔꯥꯏꯐꯜꯁꯅ ꯃ꯭ꯌꯥꯟꯃꯥꯔꯒ ꯇꯥꯏꯅꯕ ꯃꯅꯤꯄꯨꯔꯒꯤ ꯉꯝꯈꯩ ꯄꯔꯤꯡꯗ ꯉꯥꯛ-ꯁꯦꯟꯕꯒꯤ ꯂꯧꯈꯠꯂꯤꯕ ꯊꯕꯛꯁꯤꯡꯒꯤ ꯃꯇꯥꯡꯗ ꯄꯥꯎꯗꯝꯈꯤꯕꯒ ꯂꯣꯏꯅꯅ ꯏꯟꯗꯣ ꯃ꯭ꯌꯥꯟꯃꯥꯔ ꯕꯣꯔꯗꯔ ꯉꯥꯛ-ꯁꯦꯟꯕꯒꯤ ꯊꯕꯛꯁꯤꯡ ꯑꯁꯤ ꯑꯁꯥꯝ ꯔꯥꯏꯐꯜꯁꯅ ꯄꯥꯏꯗꯨꯅ ꯂꯥꯛꯂꯦ ꯍꯥꯏꯅ ꯄꯥꯎꯗꯝꯈꯤ ꯍꯥꯏꯔꯤ꯫ ꯂꯦꯐꯇꯦꯅꯦꯟꯠ ꯖꯦꯅꯔꯦꯜ ꯕꯤꯀꯥꯁ ꯂꯥꯈꯦꯔꯥꯅ ꯃꯅꯤꯄꯨꯔꯒꯤ ꯃ꯭ꯌꯥꯟꯃꯥꯔꯒ ꯇꯥꯏꯅꯕ ꯕꯣꯔꯗꯔ ꯑꯃꯗꯤ ꯑꯇꯩ ꯗꯤꯁꯇ꯭ꯔꯤꯛꯁꯤꯡꯗ ꯁꯦꯀ꯭ꯌꯨꯔꯤꯇꯤꯒꯤ ꯉꯥꯛ-ꯁꯦꯟꯕꯒꯤ ꯊꯕꯛ ꯊꯧꯔꯝꯁꯤꯡ ꯅꯤꯡꯊꯤꯅ ꯄꯥꯡꯊꯣꯛꯇꯨꯅ ꯂꯥꯛꯈꯤꯕꯗ ꯆꯤꯐ ꯃꯤꯅꯤꯁꯇꯔ ꯋꯥꯏ ꯈꯦꯝꯆꯥꯟꯒꯤ ꯃꯥꯏꯀꯩꯗꯒꯤ ꯊꯥꯒꯠꯄ ꯐꯣꯡꯗꯣꯛꯈꯤꯕꯒ ꯂꯣꯏꯅꯅ ꯑꯁꯥꯝ ꯔꯥꯏꯐꯜꯁꯅ ꯃꯈꯥ ꯇꯥꯅ ꯁ꯭ꯇꯦꯠ ꯑꯁꯤꯗ ꯁꯥꯟꯇꯤ ꯑꯃꯁꯨꯡ ꯇꯪꯗꯨ ꯂꯩꯇꯥꯕ ꯄꯨꯔꯛꯄꯗ ꯑꯆꯧꯕ ꯊꯧꯗꯥꯡ ꯂꯧꯔꯛꯀꯅꯤ ꯍꯥꯏꯕꯒꯤ ꯊꯥꯖꯕ ꯊꯝꯈꯤ ꯍꯥꯏꯅ ꯐꯣꯡꯗꯣꯛꯈꯤ꯫ ꯑꯃꯔꯣꯝꯗ, ꯑꯣꯐꯤꯁꯤꯌꯦꯜ ꯑꯣꯏꯕ ꯔꯤꯄꯣꯔꯠ ꯑꯃꯒꯤ ꯃꯇꯨꯡ ꯏꯟꯅ, ꯌꯨꯝꯂꯣꯟꯅꯔꯤꯕ ꯃ꯭ꯌꯥꯟꯃꯥꯔ ꯂꯩꯕꯥꯛꯇꯒꯤ ꯃꯅꯤꯄꯨꯔꯔꯣꯝꯗ ꯑꯥꯏꯟ ꯀꯥꯏꯅ ꯆꯪꯁꯤꯜꯂꯛꯈꯤꯕꯁꯤꯡꯒꯤ ꯃꯁꯤꯡ 2014ꯗ 58 ꯑꯣꯏꯔꯝꯕ ꯑꯗꯨ 2025ꯇ 525ꯗ ꯍꯦꯟꯒꯠꯂꯛꯈꯤ꯫ ꯆꯍꯤ ꯑꯅꯤꯔꯣꯝ ꯑꯁꯤꯗ ꯃ꯭ꯌꯥꯟꯃꯥꯔꯗꯒꯤ ꯑꯥꯏꯟ ꯀꯥꯏꯅ ꯆꯪꯁꯤꯜꯂꯛꯈꯤꯕ 878 ꯕꯣꯔꯗꯔꯗꯒꯤ ꯁꯦꯀ꯭ꯌꯨꯔꯤꯇꯤ ꯐꯣꯔꯁꯁꯤꯡꯅ ꯐꯥꯕ ꯉꯝꯈꯤ ꯍꯥꯏꯔꯤ꯫ ꯋꯥꯡꯖꯤꯡ ꯅ꯭ꯌꯨ ꯃꯥꯔꯀꯦꯠꯀꯤ ꯗꯨꯀꯥꯟ ꯑꯃꯗ ꯕꯣꯝ ꯄꯣꯈꯥꯏꯍꯜꯂꯝꯂꯦ, ꯗꯨꯀꯥꯟ ꯑꯅꯤ ꯑꯃꯥꯡ ꯑꯇꯥ ꯊꯣꯛꯈ꯭ꯔꯦ꯫ ꯊꯧꯕꯥꯜ ꯄꯨꯂꯤꯁ ꯁ꯭ꯇꯦꯁꯟꯒꯤ ꯃꯅꯨꯡ ꯆꯟꯕ ꯋꯥꯡꯖꯤꯡ ꯅ꯭ꯌꯨ ꯃꯥꯔꯀꯦꯠꯇ ꯀ꯭ꯋꯥ ꯃꯔꯨ ꯃꯅꯥ ꯌꯣꯟꯕ ꯗꯨꯀꯥꯟ ꯑꯃꯗ ꯃꯁꯛ ꯈꯪꯗꯕꯁꯤꯡꯅ ꯕꯣꯝ ꯂꯪꯁꯤꯟꯗꯨꯅ ꯄꯣꯈꯥꯏꯍꯜꯂꯝꯂꯦ꯫ ꯊꯪꯅꯅ ꯂꯩꯕ ꯗꯨꯀꯥꯟ ꯑꯅꯤ ꯌꯥꯎꯅ ꯑꯀꯥꯏ ꯑꯇꯣꯏ ꯊꯣꯛꯈ꯭ꯔꯦ꯫ ꯊꯧꯗꯣꯛ ꯑꯁꯤ ꯉꯔꯥꯡ ꯅꯨꯃꯤꯗꯥꯡ ꯄꯨꯡ 10ꯒ ꯃꯤꯅꯤꯠ 38 ꯔꯣꯝ ꯇꯥꯕꯗ ꯊꯣꯛꯈꯤꯕꯅꯤ꯫ ꯕꯣꯝ ꯂꯪꯁꯤꯜꯂꯝꯂꯤꯕ ꯗꯨꯀꯥꯟ ꯑꯗꯨ ꯍꯩꯔꯣꯛ ꯄꯥꯔꯠ 3, ꯇꯧꯔꯥꯡꯕꯝ ꯂꯩꯀꯥꯏ, ꯕꯥꯃꯣꯟ ꯂꯩꯔꯛꯇꯒꯤ ꯅꯤꯡꯊꯧꯖꯝ ꯕꯤꯖꯦꯟ ꯀꯨꯃꯥꯔ ꯑꯦꯂꯥꯏꯁ ꯔꯣꯕꯦꯟ ꯁꯤꯡ, 45, ꯑꯄꯣꯛꯄ ꯂꯩꯈꯤꯗ꯭ꯔꯕ ꯑꯉꯥꯡ ꯁꯤꯡꯍꯅ ꯐꯝꯕꯅꯤ꯫ ꯕꯤꯖꯦꯟ ꯀꯨꯃꯥꯔ ꯍꯥꯟꯅ ꯏꯟꯗꯤꯌꯟ ꯑꯥꯔꯃꯤ ꯑꯣꯏꯔꯝꯕꯗꯒꯤ ꯊꯕꯛꯇꯒꯤ ꯄꯣꯊꯥꯔꯒ ꯂꯩꯕꯅꯤ ꯍꯥꯏꯔꯤ꯫ ꯄꯥꯎ ꯑꯁꯤꯅ ꯃꯈꯥ ꯇꯥꯅ ꯍꯥꯏ, ꯃꯁꯛ ꯈꯪꯗꯕꯁꯤꯡ ꯑꯗꯨꯅ ꯕꯣꯝ ꯂꯪꯁꯤꯟꯗꯨꯅ ꯄꯣꯈꯥꯏꯍꯜꯂꯝꯂꯕ ꯑꯗꯨꯗ ꯗꯨꯀꯥꯟ ꯑꯗꯨꯒꯤ ꯁꯇꯔꯗ ꯕꯣꯝ ꯃꯆꯦꯠꯅ ꯐꯥꯎꯗꯨꯅ ꯆꯠꯈꯤꯕꯒꯤ ꯗꯥꯛꯐꯝꯁꯤꯡ ꯂꯩꯔꯝꯈꯤ ꯑꯃꯗꯤ ꯊꯪꯅꯅ ꯂꯩꯕ ꯂꯥꯏꯁ꯭ꯔꯝ ꯁꯥꯟꯇꯤ ꯗꯦꯕꯤ ꯀꯧꯕꯤ ꯑꯃꯒꯤ ꯈꯣꯡꯎꯞ ꯌꯣꯟꯕ ꯗꯨꯀꯥꯟꯁꯨ ꯑꯀꯥꯏ ꯑꯇꯣꯏ ꯊꯣꯛꯈꯤꯕꯒ ꯂꯣꯏꯅꯅ ꯁꯥꯟꯇꯤ ꯃꯁꯥꯁꯨ ꯗꯨꯀꯥꯟ ꯑꯗꯨꯗ ꯑꯍꯤꯡ ꯂꯦꯛꯇꯨꯅ ꯂꯩꯕꯅꯤ꯫ ꯕꯣꯝ ꯄꯣꯈꯥꯏꯍꯜꯂꯛꯄ ꯑꯃꯗꯤ ꯃꯍꯥꯛꯀꯤ ꯄꯣꯠꯐꯝ ꯊꯝꯐꯝ ꯃꯩ ꯆꯥꯛꯂꯛꯄ ꯑꯗꯨꯗ ꯄꯥꯈꯠꯇꯨꯅ ꯁꯥꯟꯇꯤꯁꯨ ꯒ꯭ꯌꯥꯟ ꯃꯥꯡꯗꯨꯅ ꯋꯥꯟꯊꯔꯛꯈꯤ ꯍꯥꯏꯔꯤ꯫ ꯏꯔꯥꯡꯅ ꯂꯧ ꯎꯕ ꯌꯥꯗ꯭ꯔꯕ ꯗꯤꯁꯇ꯭ꯔꯤꯛ 10ꯒꯤ ꯂꯧꯐꯝꯁꯤꯡꯒꯤꯗꯃꯛ ꯁꯦꯟꯇꯔꯅ ꯂꯨꯄꯥ ꯀ꯭ꯔꯣꯔ 85 ꯂꯥꯈ 81 ꯔꯣꯝ ꯄꯤꯊꯔꯛꯂꯕꯁꯨ ꯃꯅꯤꯄꯨꯔ ꯂꯩꯉꯥꯛꯅ ꯄꯤꯊꯣꯛꯇꯅ ꯂꯩꯔꯦ꯫ ꯀꯣꯀꯣꯃꯤ ꯐꯥꯔꯃꯔꯁ ꯋꯤꯡ꯫ ꯍꯧꯈꯤꯕ ꯀꯨꯝꯖꯥ 2023ꯒꯤ ꯃꯦ 3ꯗꯒꯤ ꯊꯣꯛꯈꯤꯕ ꯏꯔꯥꯡ ꯑꯁꯤꯅ ꯃꯔꯝ ꯑꯣꯏꯔꯒ ꯀꯨꯝꯖꯥ 2024-25 ꯐꯥꯎꯕꯒꯤ ꯑꯣꯏꯅ ꯂꯧ ꯎꯕ ꯌꯥꯗꯕ ꯂꯧꯐꯝꯁꯤꯡꯒꯤ ꯐꯪꯐꯝ ꯊꯣꯛꯄ ꯀꯝꯄꯦꯟꯁꯦꯁꯟ ꯂꯩꯉꯥꯛꯅ ꯑꯊꯨꯕꯗ ꯂꯧꯃꯤꯁꯤꯡꯗ ꯄꯤꯊꯣꯛꯄꯤꯌꯨ ꯍꯥꯏꯅ Coordinating Committee of Manipur Integrity ꯃꯅꯤꯄꯨꯔꯒꯤ ꯐꯥꯔꯃꯔꯁ ꯋꯤꯡꯒꯤ ꯀꯟꯚꯦꯅꯔ ꯁ꯭ꯌꯥꯝ ꯈꯨꯃꯟꯅ ꯐꯣꯡꯗꯣꯛꯈ꯭ꯔꯦ꯫ ꯉꯁꯤ ꯂꯝꯐꯦꯜꯗ ꯂꯩꯕ ꯀꯣꯀꯣꯃꯤꯒꯤ ꯃꯌꯥꯏ ꯂꯣꯏꯁꯪꯗ ꯄꯥꯡꯊꯣꯛꯈꯤꯕ ꯄꯥꯎꯒꯤ ꯃꯤꯐꯝ ꯑꯃꯗ ꯁ꯭ꯌꯥꯝ ꯈꯨꯃꯟꯅ ꯃꯈꯥ ꯇꯥꯔꯗꯨꯅ ꯍꯥꯏ, ꯏꯔꯥꯡ ꯑꯁꯤꯅ ꯃꯔꯝ ꯑꯣꯏꯔꯒ ꯂꯧ ꯎꯕ ꯌꯥꯗꯕ ꯗꯤꯁꯇ꯭ꯔꯤꯛ 10ꯒꯤ ꯂꯧꯐꯝꯁꯤꯡꯒꯤꯗꯃꯛ ꯁꯦꯟꯇꯔꯅ ꯀꯨꯝꯖꯥ 2024-25ꯀꯤ ꯑꯣꯏꯅ ꯂꯨꯄꯥ ꯀ꯭ꯔꯣꯔ 85ꯒ ꯂꯥꯈ 81 ꯔꯣꯝ ꯄꯤꯔꯛꯈ꯭ꯔꯕꯁꯨ ꯃꯅꯤꯄꯨꯔ ꯂꯩꯉꯥꯛꯅ ꯍꯧꯖꯤꯛ ꯐꯥꯎꯕ ꯄꯤꯊꯣꯛꯇꯅ ꯂꯩꯔꯤ꯫ ꯑꯦꯒ꯭ꯔꯤꯀꯜꯆꯔ ꯗꯤꯄꯥꯔꯠꯃꯦꯟꯠꯅ ꯍꯧꯈꯤꯕ ꯀꯨꯝꯖꯥ 2025ꯀꯤ ꯐꯦꯕ꯭ꯔꯨꯋꯥꯔꯤ 14ꯗ ꯏꯔꯥꯡ ꯑꯁꯤꯅ ꯂꯧ ꯎꯕ ꯌꯥꯗ꯭ꯔꯕ ꯂꯧꯐꯝ 10,286ꯀꯤ ꯂꯤꯁ ꯍꯣꯝ ꯗꯤꯄꯥꯔꯠꯃꯦꯟꯠ ꯑꯃꯗꯤ ꯗꯤꯁꯇ꯭ꯔꯤꯛꯁꯤꯡꯒꯤ ꯃꯀꯣꯛ ꯊꯣꯡꯕ ꯑꯣꯐꯤꯁꯔꯁꯤꯡꯗ ꯁꯦꯟꯐꯝꯁꯤꯡ ꯑꯗꯨ ꯄꯤꯊꯣꯛꯅꯕꯒꯤꯗꯃꯛ ꯂꯤꯁ ꯄꯤꯈꯠꯈ꯭ꯔꯕꯁꯨ ꯍꯧꯖꯤꯛ ꯐꯥꯎꯕ ꯊꯕꯛ ꯑꯣꯏꯅ ꯄꯥꯡꯊꯣꯛꯇꯅ ꯂꯩꯔꯤ꯫ ꯃꯍꯥꯛꯅ ꯃꯈꯥ ꯇꯥꯅ ꯄꯥꯎꯃꯤꯁꯤꯡꯗ ꯐꯣꯡꯗꯣꯛꯈꯤꯕꯗꯤ, ꯃꯍꯥꯛꯅ ꯃꯈꯥ ꯇꯥꯅ ꯍꯥꯏ, ꯃꯁꯤꯗ ꯅꯠꯇꯅ ꯀꯨꯝꯖꯥ 2025-26ꯀꯤ ꯑꯣꯏꯅ ꯂꯧ ꯎꯕ ꯌꯥꯗꯕ ꯃꯐꯝꯁꯤꯡ ꯁꯔꯚꯦ ꯇꯧꯅꯕꯒꯤꯗꯃꯛ ꯂꯩꯉꯥꯛꯅ ꯑꯣꯔꯗꯔ ꯑꯃ ꯊꯣꯛꯇꯅ ꯂꯩꯔꯤ꯫ ꯑꯋꯥꯕ ꯀꯌꯥ ꯃꯥꯌꯣꯛꯅꯔꯤꯕ ꯂꯧꯃꯤꯁꯤꯡꯒꯤ ꯐꯪꯐꯝ ꯊꯣꯛꯄ ꯁꯦꯟꯐꯝ ꯑꯊꯨꯕꯗ ꯄꯤꯊꯣꯛꯄꯤꯌꯨ꯫ ꯀꯔꯤꯒꯨꯝꯕ ꯑꯊꯨꯕ ꯃꯇꯝꯗ ꯂꯧꯃꯤꯁꯤꯡꯅ ꯐꯪꯐꯝ ꯊꯣꯛꯄ ꯁꯦꯟꯐꯝꯁꯤꯡ ꯄꯤꯊꯣꯛꯇ꯭ꯔꯕꯗꯤ ꯂꯧꯃꯤꯁꯤꯡꯒ ꯂꯣꯏꯅꯅ ꯀꯣꯀꯣꯃꯤ ꯐꯥꯔꯃꯔꯁ ꯋꯤꯡꯅ ꯈꯣꯡꯖꯪ ꯆꯪꯁꯤꯜꯂꯒꯅꯤ꯫ ꯅꯧꯅ ꯁꯦꯝꯂꯤꯕ ꯂꯩꯉꯥꯛ ꯑꯁꯤꯅ ꯑꯍꯥꯟꯕꯒꯤ ꯑꯣꯏꯅ IDPꯁꯤꯡꯕꯨ ꯃꯈꯣꯏ ꯃꯈꯣꯏꯒꯤ ꯃꯌꯨꯝꯗ ꯍꯟꯖꯤꯜꯍꯟꯅꯕ ꯄꯥꯟꯗꯝ ꯊꯝꯂꯤꯕ ꯑꯗꯨ IDPꯁꯤꯡꯒꯤ ꯐꯪꯐꯝ ꯊꯣꯛꯄ ꯍꯛꯁꯤꯡ ꯍꯥꯟꯅ ꯄꯤꯊꯣꯛꯇ꯭ꯔꯕꯗꯤ ꯃꯈꯣꯏꯅ ꯃꯌꯨꯝ ꯃꯌꯨꯝꯗ ꯍꯟꯖꯤꯟꯕꯗ ꯑꯋꯥꯕ ꯑꯃꯗꯤ ꯈꯨꯗꯣꯡꯆꯥꯗꯕ ꯀꯌꯥ ꯃꯥꯌꯣꯛꯅꯈꯤꯒꯅꯤ ꯍꯥꯏꯅꯁꯨ ꯐꯣꯡꯗꯣꯛꯈꯤ꯫ ꯃꯤꯇꯩ, ꯆꯣꯊꯦ, ꯀꯕꯨꯏ ꯑꯃꯗꯤ ꯃꯔꯤꯡ ꯐꯨꯔꯨꯞ ꯄꯨꯟꯅ ꯑꯍꯥꯟꯕ ꯑꯣꯏꯅ ꯁꯖꯤꯕꯨ ꯅꯣꯡꯃ ꯄꯥꯟꯕ ꯆꯩꯔꯥꯎꯕ ꯊꯧꯔꯝ ꯄꯥꯡꯊꯣꯛꯀꯗꯧꯔꯤ꯫ ꯁꯅꯥꯃꯍꯤ ꯂꯥꯏꯅꯤꯡ ꯆꯠꯂꯤꯕ ꯂꯝꯗꯝ ꯑꯁꯤꯒꯤ ꯌꯦꯜꯍꯧ ꯐꯨꯔꯨꯞ ꯑꯣꯏꯔꯤꯕ ꯃꯩꯇꯩ, ꯆꯣꯊꯦ, ꯀꯕꯨꯏ ꯑꯃꯗꯤ ꯃꯔꯤꯡ ꯐꯨꯔꯨꯞ ꯄꯨꯟꯁꯤꯟꯗꯨꯅ ꯑꯍꯥꯟꯕ ꯑꯣꯏꯅ ꯆꯍꯤ ꯍꯧꯕ ꯁꯖꯤꯕꯨ ꯅꯣꯡꯃ ꯄꯥꯟꯕ ꯆꯩꯔꯥꯎꯒꯤ ꯊꯧꯔꯝ ꯄꯥꯡꯊꯣꯛꯃꯤꯟꯅꯒꯗꯧꯔꯤ꯫ ꯊꯧꯔꯝ ꯑꯁꯤ ꯐꯨꯔꯨꯞ ꯃꯔꯤ ꯑꯁꯤꯒꯤ ꯂꯨꯆꯤꯡꯕꯁꯤꯡ ꯄꯨꯟꯁꯤꯟꯗꯨꯅ ꯁ꯭ꯇꯦꯠꯀꯤ ꯊꯥꯛꯇ ꯑꯄꯨꯟꯕ ꯀꯪꯂꯩ ꯌꯦꯜꯍꯧ ꯐꯨꯔꯨꯞ ꯁꯖꯤꯕꯨ ꯅꯣꯡꯃ ꯄꯥꯟꯕ ꯀꯨꯝꯍꯧ ꯐꯦꯁꯇꯤꯚꯦꯜ ꯀꯃꯤꯇꯤ ꯍꯥꯏꯅ ꯃꯤꯡꯊꯣꯟꯕ ꯂꯨꯞ ꯑꯃ ꯁꯦꯝꯗꯨꯅ ꯄꯥꯡꯊꯣꯛꯀꯗꯕꯅꯤ ꯍꯥꯏꯔꯤ꯫ ꯑꯁꯤꯒꯨꯝꯕ ꯊꯧꯔꯝ ꯑꯁꯤ ꯄꯥꯡꯊꯣꯛꯅꯕ ꯍꯣꯠꯅꯔꯤꯕ ꯀꯃꯤꯇꯤ ꯑꯁꯤꯕꯨ ꯂꯩꯉꯥꯛꯅ ꯃꯁꯛ ꯈꯪꯕꯤꯗꯨꯅ ꯆꯍꯤ ꯈꯨꯗꯤꯡꯒꯤ ꯊꯧꯔꯝ ꯄꯥꯡꯊꯣꯛꯄꯗ ꯃꯄꯨꯡ ꯐꯥꯅꯕ ꯕꯖꯦꯠꯇ ꯁꯦꯟꯐꯝ ꯍꯥꯞꯄꯤꯅꯕ ꯑꯄꯤꯜ ꯇꯧꯔꯛꯂꯤ꯫ ꯑꯃꯔꯣꯝꯗ ꯂꯥꯏꯅꯤꯡ ꯁꯅꯥꯃꯍꯤ ꯇꯦꯝꯄꯜ ꯕꯣꯔꯗꯀꯤ ꯀꯕꯨꯏ ꯂꯥꯏꯁꯪꯒꯤ ꯁꯪꯂꯥꯛꯄ ꯀꯥꯝꯁꯣꯟ ꯒꯥꯡꯃꯨꯃꯩ ꯀꯕꯨꯏꯕꯨ ꯍꯥꯏꯔꯤꯕ ꯀꯃꯤꯇꯤ ꯑꯁꯤꯒꯤ ꯆꯦꯌꯔꯃꯦꯟ ꯑꯣꯏꯕꯒ ꯂꯣꯏꯅꯅ ꯚꯥꯏꯁ ꯆꯦꯌꯔꯃꯦꯟꯗ ꯃꯊꯪꯁꯤꯠꯅ ꯊꯥꯎ ꯌꯥꯇ꯭ꯔꯥ ꯆꯣꯊꯦ ꯑꯃꯗꯤ ꯃꯩꯁꯅꯥꯝ ꯏꯕꯣꯕꯕꯨ ꯈꯟꯈ꯭ꯔꯦ꯫ ꯆꯦꯌꯔꯃꯦꯟ ꯑꯃꯗꯤ ꯚꯥꯏꯁ ꯆꯦꯌꯔꯃꯦꯟ ꯈꯜꯂꯕꯁꯤꯡ ꯈꯨꯗꯛꯇꯒꯤ ꯊꯧ ꯄꯨꯕꯒꯤ ꯑꯌꯥꯕ ꯉꯁꯤ ꯂꯥꯏꯅꯤꯡ ꯁꯅꯥꯃꯍꯤ ꯇꯦꯝꯄꯜ ꯕꯣꯔꯗꯇ ꯄꯥꯡꯊꯣꯛꯄ ꯄꯥꯎꯒꯤ ꯃꯤꯐꯝ ꯑꯃꯗ ꯕꯣꯔꯗ ꯑꯁꯤꯒꯤ VP Vidyapati ꯁꯟꯖꯝꯅ ꯂꯥꯎꯊꯣꯛꯈꯤ꯫ ꯂꯥꯏꯅꯤꯡꯊꯧ ꯁꯅꯥꯃꯍꯤ ꯇꯦꯝꯄꯜ ꯕꯣꯔꯗꯀꯤ ꯃꯤꯠꯌꯦꯡ ꯃꯈꯥꯗ ꯊꯧꯔꯝ ꯑꯁꯤ ꯀꯃꯤꯇꯤ ꯑꯁꯤꯅ ꯁꯤꯟꯗꯨꯅ ꯍꯟꯗꯛ ꯆꯍꯤꯗꯒꯤ ꯍꯧꯗꯨꯅ ꯂꯥꯛꯂꯤꯕ ꯃꯥꯔꯆ 19ꯗ ꯆꯣꯊꯦ ꯐꯨꯔꯨꯞꯅ ꯈꯨꯟꯗꯥꯔꯤꯕ ꯕꯤꯁꯅꯨꯄꯨꯔ ꯗꯤꯁꯇ꯭ꯔꯤꯛꯀꯤ ꯂꯝꯂꯥꯡ ꯍꯨꯄꯨ ꯚꯤꯂꯦꯖꯇ ꯄꯥꯡꯊꯣꯛꯀꯅꯤ ꯍꯥꯏꯔꯤ꯫ ꯚꯣꯄꯥꯜꯗ ꯀ꯭ꯂꯥꯁ 10ꯒꯤ ꯃꯍꯩꯔꯣꯏ ꯑꯃꯗ ꯊꯥꯡꯅ 27ꯂꯛ ꯊꯤꯜꯂꯝꯂꯦ꯫ ꯃꯙ꯭ꯌ ꯄ꯭ꯔꯗꯦꯁꯀꯤ ꯀꯦꯄꯤꯇꯦꯜ ꯁꯤꯇꯤ ꯚꯣꯄꯥꯜꯗ ꯂꯩꯕ ꯁ꯭ꯅꯨꯀꯔ ꯀ꯭ꯂꯕ ꯑꯃꯗ ꯀ꯭ꯂꯥꯁ 10 ꯈꯛꯇ ꯇꯝꯕꯗ ꯉꯥꯏꯔꯤꯕ ꯃꯍꯩꯔꯣꯏ ꯑꯃ ꯊꯥꯡꯅ 27ꯂꯛ ꯊꯤꯜꯂꯝꯂꯦ꯫ ꯊꯥꯡꯅ ꯊꯤꯜꯂꯝꯂꯤꯕ ꯃꯤꯑꯣꯏ ꯑꯗꯨꯅ ꯊꯧꯗꯣꯛ ꯑꯗꯨꯒꯤ CCTV footage social ꯃꯦꯗꯤꯌꯥꯗ ꯊꯥꯒꯠꯂꯛꯈꯤ꯫ CCTV ꯐꯨꯇꯦꯖꯀꯤ ꯃꯇꯨꯡ ꯏꯟꯅ ꯀ꯭ꯂꯕ ꯑꯗꯨꯗ ꯆꯍꯤ ꯅꯧꯔꯤꯕ ꯃꯤꯑꯣꯏ ꯑꯅꯤꯈꯛ ꯆꯪꯂꯛꯈꯤ꯫ ꯉꯥꯏꯍꯥꯛ ꯂꯩꯔꯒ ꯃꯈꯣꯏ ꯑꯅꯤꯅ ꯀ꯭ꯂꯥꯁ 10 ꯇꯝꯕꯗ ꯉꯥꯏꯔꯤꯕ ꯃꯍꯩꯔꯣꯏ ꯑꯗꯨꯗ ꯁꯨꯞꯅꯒꯤ ꯁꯦꯀꯦꯟ 30ꯒꯤ ꯃꯅꯨꯡꯗ 27ꯂꯛ ꯊꯥꯡꯅ ꯊꯤꯜꯂꯝꯕꯅꯤ꯫ ꯐꯤꯕꯝ ꯊꯤꯅ ꯁꯣꯛꯂꯕ ꯃꯍꯩꯔꯣꯏ ꯑꯗꯨ ꯃꯅꯥꯛ ꯅꯛꯄ ꯍꯣꯁꯄꯤꯇꯥꯜ ꯑꯃꯗ ꯄꯨꯈꯠꯇꯨꯅ ꯂꯥꯏꯀꯠꯅꯔꯤ꯫ ꯒꯧꯇꯝ ꯅꯒꯔ ꯄꯨꯂꯤꯁ ꯁ꯭ꯇꯦꯁꯟꯅ ꯀꯣꯟꯕ ꯃꯐꯝꯗ ꯂꯩꯕ ꯑꯁꯣꯛꯄ ꯅꯨꯄꯥ ꯃꯆꯥ ꯑꯗꯨ ꯁ꯭ꯅꯨꯀꯔ ꯀ꯭ꯂꯕ ꯑꯗꯨꯗ ꯌꯥꯝꯅ ꯊꯤꯅ ꯂꯥꯛꯄ ꯊꯦꯡꯅꯈꯤ꯫ ꯊꯧꯗꯣꯛ ꯑꯁꯤꯒꯤ ꯃꯇꯥꯡꯗ ꯆꯠꯊꯕ ꯏꯟꯚꯦꯁꯇꯤꯒꯦꯁꯟꯒꯤ ꯔꯤꯄꯣꯔꯠ ꯃꯇꯨꯡ ꯏꯟꯅ ꯂꯃꯟ ꯈꯨꯝꯕꯒꯤ ꯃꯑꯣꯡꯗ ꯆꯍꯤ ꯅꯧꯔꯤꯕ ꯃꯍꯩꯔꯣꯏ ꯑꯗꯨꯕꯨ ꯊꯥꯡꯅ ꯊꯤꯜꯂꯝꯕ ꯑꯣꯏꯒꯅꯤ ꯍꯥꯏꯔꯤ꯫ ꯅꯨꯃꯤꯠ ꯈꯔꯅꯤꯒꯤ ꯃꯃꯥꯡꯗ ꯁ꯭ꯅꯨꯀꯔ ꯒꯦꯝ ꯑꯃꯒ ꯃꯔꯤ ꯂꯩꯅꯅ ꯅꯤꯡꯉꯥꯏ ꯁꯪꯗꯥꯅꯕꯒꯤ ꯊꯧꯗꯣꯛ ꯑꯃ ꯊꯣꯛꯈꯤ꯫ ꯊꯥꯡꯅ ꯊꯤꯜꯂꯝꯕꯗꯒꯤ ꯁꯣꯛꯂꯕ ꯅꯨꯄꯥ ꯃꯆꯥ ꯑꯗꯨꯅ ꯃꯤꯑꯣꯏ ꯑꯅꯤꯗ ꯈꯨꯠ ꯊꯥꯈꯤꯕꯒꯤ ꯊꯧꯗꯣꯛ ꯑꯃꯁꯨ ꯂꯩꯈꯤ ꯍꯥꯏꯔꯤ꯫ CM ꯈꯦꯝꯆꯥꯟꯅ ꯌꯨꯅꯤꯌꯟ ꯃꯤꯅꯤꯁꯇꯔ ꯅꯤꯔꯃꯂꯥ ꯁꯤꯇꯥꯔꯥꯃꯟ ꯑꯃꯗꯤ ꯔꯥꯖꯅꯥꯊ ꯎꯅꯈ꯭ꯔꯦ꯫ ꯍꯣꯝ ꯃꯤꯅꯤꯁꯇꯔ ꯑꯃꯤꯠ ꯁꯥꯍ ꯑꯃꯗꯤ ꯉꯔꯥꯡ ꯎꯅꯈꯤ꯫ ꯆꯤꯐ ꯃꯤꯅꯤꯁꯇꯔ ꯌꯨꯝꯅꯥꯝ ꯈꯦꯝꯆꯥꯟ ꯉꯁꯤ ꯌꯨꯅꯤꯌꯟ ꯐꯥꯏꯅꯥꯟꯁ ꯃꯤꯅꯤꯁꯇꯔ ꯅꯤꯔꯃꯂꯥ ꯁꯤꯇꯥꯔꯥꯃꯟ, ꯌꯨꯅꯤꯌꯟ ꯗꯤꯐꯦꯟꯁ ꯃꯤꯅꯤꯁꯇꯔ ꯔꯥꯖꯅꯥꯊ ꯁꯤꯡ, BJPꯒꯤ ꯄ꯭ꯔꯁꯤꯗꯦꯟꯠ ꯅꯤꯇꯤꯟ ꯅꯕꯤꯟꯒ ꯎꯅꯈ꯭ꯔꯦ꯫ ꯈꯣꯡꯆꯠ ꯑꯗꯨꯗ ꯗꯤꯄꯨꯇꯤ ꯆꯤꯐ ꯃꯤꯅꯤꯁꯇꯔ ꯑꯅꯤ ꯅꯦꯝꯆꯥ ꯀꯤꯞꯒꯦꯟ ꯑꯃꯁꯨꯡ ꯂꯣꯁꯤ ꯗꯤꯈꯣ ꯁꯔꯨꯛ ꯌꯥꯈꯤ꯫ ꯆꯤꯐ ꯃꯤꯅꯤꯁꯇꯔꯅ ꯐꯥꯏꯅꯥꯟꯁ ꯃꯤꯅꯤꯁꯇꯔ ꯎꯅꯕꯗꯨꯗ ꯁ꯭ꯇꯦꯠ ꯑꯁꯤꯗ ꯇꯉꯥꯏ ꯐꯗꯅ ꯇꯧꯗꯕ ꯌꯥꯗꯕ ꯆꯥꯎꯈꯠ ꯊꯧꯔꯥꯡ ꯀꯌꯥꯒꯤꯗꯃꯛ ꯁꯦꯜ ꯍꯦꯟꯅ ꯊꯥꯗꯕꯤꯅꯕ ꯇꯛꯁꯤꯟꯈꯤ ꯍꯥꯏꯔꯤ꯫ ꯆꯤꯐ ꯃꯤꯅꯤꯁꯇꯔꯅ ꯂꯨꯆꯤꯡꯗꯨꯅ ꯉꯔꯥꯡꯁꯨ ꯌꯨꯅꯤꯌꯟ ꯍꯣꯝ ꯃꯤꯅꯤꯁꯇꯔ ꯑꯃꯤꯠ ꯁꯥꯍ ꯎꯅꯈꯤꯕꯒ ꯂꯣꯏꯅꯅ ꯁ꯭ꯇꯦꯠ ꯑꯁꯤꯗ ꯍꯧꯖꯤꯛ ꯇꯣꯉꯥꯟ ꯇꯣꯉꯥꯟꯕ ꯐꯨꯔꯨꯞꯁꯤꯡꯒꯤ ꯃꯔꯛꯇ ꯂꯩꯔꯤꯕ ꯆꯌꯦꯠꯅꯕ ꯀꯌꯥ ꯀꯣꯛꯍꯟꯅꯕ ꯑꯅꯧꯕ ꯂꯩꯉꯥꯛꯅ ꯂꯧꯈꯠꯂꯛꯂꯤꯕ ꯊꯧꯔꯥꯡꯁꯤꯡꯒꯤ ꯃꯇꯥꯡꯗ ꯃꯌꯦꯛ ꯁꯦꯡꯅ ꯄꯥꯎꯗꯝꯈꯤ꯫ ꯗꯤꯄꯨꯇꯤ ꯆꯤꯐ ꯃꯤꯅꯤꯁꯇꯔ ꯑꯅꯤ ꯌꯥꯎꯅ ꯎꯅꯈꯤꯕ ꯑꯗꯨꯗ ꯌꯨꯅꯤꯌꯟ ꯍꯣꯝ ꯃꯤꯅꯤꯁꯇꯔꯅ ꯃꯅꯤꯄꯨꯔꯗ ꯏꯪ ꯇꯞꯄ ꯐꯤꯕꯝ ꯍꯟꯖꯤꯜꯍꯟꯅꯕ ꯑꯃꯁꯨꯡ ꯍꯤꯔꯝ ꯈꯨꯗꯤꯡꯃꯛꯇ ꯈꯨꯃꯥꯡ ꯆꯥꯎꯁꯤꯜꯍꯟꯅꯕꯒꯤ ꯃꯇꯥꯡꯗ ꯁꯦꯟꯇꯔꯅ ꯄꯥꯡꯕ ꯌꯥꯕ ꯃꯇꯦꯡ ꯄꯥꯡꯒꯅꯤ ꯍꯥꯏꯅ ꯊꯥꯖꯕ ꯄꯤꯔꯛꯈꯤ꯫ ꯀꯥꯡꯂꯨꯞꯀꯤ ꯏꯔꯥꯡꯅ ꯃꯔꯝ ꯑꯣꯏꯔꯒ ꯂꯥꯟꯖꯦꯟꯅꯗꯨꯅ ꯂꯩꯔꯤꯕꯁꯤꯡ ꯈꯨꯟꯗꯥ ꯂꯩꯇꯥꯍꯟꯅꯕꯒꯤ ꯊꯕꯛꯇ ꯑꯍꯦꯟꯕ ꯃꯤꯠꯌꯦꯡ ꯆꯪꯗꯨꯅ ꯃꯊꯧ ꯇꯥꯕ ꯊꯕꯛ ꯊꯧꯔꯝꯁꯤꯡ ꯄꯥꯏꯈꯠꯅꯕ ꯌꯨꯅꯤꯌꯟ ꯍꯣꯝ ꯃꯤꯅꯤꯁꯇꯔꯅ ꯈꯪꯍꯜꯂꯛꯈꯤ꯫ ꯆꯤꯐ ꯃꯤꯅꯤꯁꯇꯔ ꯁꯦꯀ꯭ꯔꯦꯇꯔꯤꯌꯦꯠꯇꯒꯤ ꯊꯥꯗꯣꯔꯛꯄ ꯆꯦꯔꯣꯜ ꯑꯃꯅ ꯐꯣꯡꯗꯣꯛꯂꯤ, ꯐꯦꯕ꯭ꯔꯨꯋꯥꯔꯤ 4ꯗ ꯌꯨꯝꯅꯥꯝ ꯈꯦꯝꯆꯥꯟꯅ ꯁ꯭ꯇꯦꯠ ꯑꯁꯤꯒꯤ ꯑꯅꯧꯕ ꯆꯤꯐ ꯃꯤꯅꯤꯁꯇꯔ ꯑꯣꯏꯅ ꯋꯥꯁꯛ ꯂꯧꯔꯕ ꯃꯇꯨꯡꯗ ꯅ꯭ꯌꯨ ꯗꯦꯜꯂꯤꯗ ꯌꯨꯅꯤꯌꯟ ꯍꯣꯝ ꯃꯤꯅꯤꯁꯇꯔ ꯑꯃꯤꯠ ꯁꯥꯍ ꯍꯛꯊꯦꯡꯅꯅ ꯎꯅꯕ ꯍꯟꯗꯛꯀꯤ ꯑꯁꯤꯅ ꯑꯍꯥꯟꯕꯅꯤ꯫ ꯆꯤꯐ ꯃꯤꯅꯤꯁꯇꯔꯅ ꯂꯨꯆꯤꯡꯕ ꯃꯤꯍꯨꯠ ꯀꯥꯡꯕꯨ ꯑꯗꯨꯒ ꯎꯅꯕꯗ ꯍꯧꯖꯤꯛ ꯍꯧꯖꯤꯛ ꯇꯣꯉꯥꯟ ꯇꯣꯉꯥꯟꯕ ꯐꯨꯔꯨꯞꯁꯤꯡꯒꯤ ꯃꯔꯛꯇ ꯆꯪꯊꯣꯛ ꯆꯪꯁꯤꯟ ꯌꯥꯅꯗ꯭ꯔꯤꯕ ꯑꯁꯤꯒꯤ ꯃꯇꯥꯡꯗ ꯌꯨꯅꯤꯌꯟ ꯍꯣꯝ ꯃꯤꯅꯤꯁꯇꯔꯅ ꯑꯅꯧꯕ ꯂꯩꯉꯥꯛꯀꯤ ꯃꯥꯏꯀꯩꯗꯒꯤ ꯄꯥꯏꯈꯠꯂꯤꯕ ꯊꯕꯛ ꯊꯧꯔꯝꯁꯤꯡꯒꯤ ꯃꯇꯥꯡꯗ ꯀꯨꯞꯅ ꯈꯟꯅꯈꯤ ꯍꯥꯏꯔꯤ꯫ ꯅꯥꯀꯜ ꯑꯃꯔꯣꯝꯗ ꯉꯔꯥꯡ ꯅ꯭ꯌꯨ ꯗꯦꯜꯂꯤꯗ ꯂꯩꯕ ꯃꯅꯤꯄꯨꯔ ꯚꯕꯟꯗ Director General of Assam Rifles Lieutenant General Bikash ꯂꯈꯦꯔꯥ ꯂꯥꯛꯇꯨꯅ ꯆꯤꯐ ꯃꯤꯅꯤꯁꯇꯔ ꯌꯨꯝꯅꯥꯝ ꯈꯦꯝꯆꯥꯟꯒ ꯎꯅꯈ꯭ꯔꯦ꯫ ꯎꯅꯕ ꯑꯗꯨꯗ ꯁ꯭ꯇꯦꯠ ꯑꯁꯤꯒꯤ ꯂꯣ ꯑꯦꯟ ꯑꯣꯔꯗꯔꯒꯤ ꯃꯇꯥꯡꯗ ꯀꯨꯞꯅ ꯈꯟꯅꯈꯤ ꯍꯥꯏꯔꯤ꯫ ꯄꯤꯛꯂꯕ ꯁ꯭ꯇꯦꯠ ꯑꯁꯤꯗꯒꯤ ꯄꯨꯊꯣꯛꯄ ꯐꯤꯂꯝꯁꯨ ꯃꯥꯂꯦꯝꯗ ꯐꯤꯗꯥ ꯀꯟꯕ ꯉꯝꯂꯦ꯫ ꯃꯅꯤꯄꯨꯔꯤ ꯐꯤꯂꯝ ꯕꯨꯡꯅ ꯏꯟꯗꯤꯌꯥꯒꯤ ꯑꯍꯥꯟꯕ ꯑꯣꯏꯅ BAFTAꯒꯤ ꯕꯦꯁ ꯐꯤꯂꯝ ꯑꯦꯋꯥꯔꯗ ꯐꯪꯈ꯭ꯔꯦ꯫ ꯃꯅꯤꯄꯨꯔ ꯑꯃꯗꯤ ꯏꯟꯗꯤꯌꯥꯒꯤ ꯌꯥꯝꯅ ꯆꯥꯎꯊꯣꯛꯆꯅꯤꯡꯉꯥꯏ ꯑꯣꯏꯅ ꯂꯛꯁꯃꯤ ꯄ꯭ꯔꯤꯌꯥ ꯗꯦꯕꯤꯅ ꯗꯤꯔꯦꯛꯁꯟ ꯄꯤꯕ ꯃꯅꯤꯄꯨꯔꯤ ꯐꯤꯂꯝ ꯕꯨꯡꯅ British Academy of Film and Television Art, BAFTAꯒꯤ Best Children and Family Film ꯀꯦꯇꯥꯒꯣꯔꯤꯗ ꯕꯦꯁ ꯐꯤꯂꯝꯒꯤ ꯑꯦꯋꯥꯔꯗ ꯐꯪꯕ ꯉꯝꯈ꯭ꯔꯦ꯫ ꯉꯁꯤ ꯑꯌꯨꯛ ꯑꯉꯟꯕꯗ ꯂꯟꯗꯟꯗ ꯂꯩꯕ ꯔꯣꯌꯦꯜ ꯐꯦꯁꯇꯤꯚꯦꯜ ꯍꯣꯜꯗ ꯄꯥꯡꯊꯣꯛꯈꯤꯕ 79ꯂꯛꯁꯨꯕ BAFTA award ꯁꯦꯔꯦꯃꯅꯤꯗ ꯕꯨꯡꯅ ꯍꯣꯂꯤꯋꯨꯗꯀꯤ ꯅꯣꯃꯤꯅꯦꯠ ꯇꯧꯕꯗ ꯌꯥꯎꯔꯤꯕ ꯑꯆꯧ ꯑꯆꯧꯕ ꯐꯤꯂꯝ ꯖꯨꯇ꯭ꯔꯣꯄꯣꯂꯤꯁ 2, ꯂꯤꯂꯣ ꯑꯃꯗꯤ ꯁ꯭ꯇꯤꯆ ꯑꯃꯗꯤ ꯐ꯭ꯔꯦꯟꯁꯀꯤ ꯁꯥꯏꯟꯁ ꯐꯤꯛꯁꯟ ꯃꯨꯚꯤ ꯑꯥꯔꯈꯣꯕꯨ ꯃꯥꯏꯊꯤꯕ ꯄꯤꯔꯝꯗꯨꯅ ꯆꯤꯜꯗ꯭ꯔꯦꯟ ꯐꯤꯂꯝ ꯀꯦꯇꯥꯒꯣꯔꯤꯗ ꯏꯟꯗꯤꯌꯥꯒꯤ ꯑꯣꯏꯅ ꯑꯍꯥꯟꯕ BAFTA award ꯐꯪꯈꯤꯕꯅꯤ꯫ ꯑꯦꯛꯁꯦꯜ ꯑꯦꯟꯇꯔꯇꯦꯟꯃꯦꯟꯠ, ꯆꯣꯛꯕꯣꯔꯗ ꯑꯦꯟꯇꯔꯇꯦꯟꯃꯦꯟꯠ ꯑꯃꯗꯤ ꯁꯨꯏꯇꯦꯕꯜ ꯄꯤꯛꯆꯔꯅ ꯄꯨꯟꯅ ꯀꯣ-ꯄ꯭ꯔꯗ꯭ꯌꯨꯁ ꯇꯧꯕ ꯃꯅꯤꯄꯨꯔꯤ ꯐꯤꯂꯝ ꯑꯁꯤꯗ ꯒꯨꯒꯟ ꯀꯤꯞꯒꯦꯟ, ꯕꯂꯥ ꯍꯤꯖꯝ, ꯑꯉꯣꯝ ꯁꯅꯥꯃꯇꯨꯝ, ꯖꯣꯅꯤ ꯈꯨꯔꯥꯏꯅꯆꯤꯡꯕꯅ ꯁꯔꯨꯛ ꯌꯥꯔꯤ꯫ ꯂꯣꯏꯅꯅ ꯔꯣꯅꯤꯠ ꯆꯤꯉꯥꯡꯕꯝ, ꯑꯈꯨ ꯑꯃꯗꯤ ꯖꯨꯕꯤꯟ ꯕꯂꯥꯄꯣꯔꯤꯌꯥꯅ ꯐꯤꯂꯝ ꯑꯁꯤꯒꯤ ꯃ꯭ꯌꯨꯖꯤꯛ ꯄꯤꯔꯤ꯫ ꯐꯤꯂꯝ ꯑꯁꯤꯒꯤ ꯁ꯭ꯀ꯭ꯔꯤꯟ ꯄ꯭ꯂꯦꯁꯨ ꯗꯤꯔꯦꯛꯇꯔ ꯑꯣꯏꯔꯤꯕ ꯂꯛꯁꯃꯤ ꯄ꯭ꯔꯤꯌꯥ ꯃꯁꯥꯅ ꯑꯣꯏꯔꯤ꯫ ꯉꯁꯤ ꯄꯥꯡꯊꯣꯛꯈꯤꯕ BAFTA award ꯄꯤꯕꯒꯤ ꯊꯧꯔꯝ ꯑꯗꯨꯗ BAFTAꯒꯤ ꯄ꯭ꯔꯁꯤꯗꯦꯟꯠꯁꯨ ꯑꯣꯏꯔꯤꯕ Prince Charles, Princess of Wales Catherine, ꯍꯣꯂꯤꯋꯨꯗꯀꯤ ꯁꯛꯅꯥꯏꯔꯕ actor Leonardo ꯗꯤꯀꯦꯄ꯭ꯔꯤꯑꯣ, Timothy ꯆꯥꯂꯥꯃꯦꯠ, Michael B Jordan, ꯀꯦꯠ ꯍꯨꯗꯁꯟ ꯑꯃꯗꯤ ꯑꯇꯩ ꯁꯛꯅꯥꯏꯔꯕ ꯀꯌꯥꯅ ꯁꯔꯨꯛ ꯌꯥꯈꯤ꯫ ꯑꯦꯋꯥꯔꯗ ꯂꯧꯕꯒꯤ ꯋꯥꯔꯣꯜꯗ ꯐꯤꯂꯝ ꯑꯁꯤꯒꯤ ꯗꯤꯔꯦꯛꯇꯔ ꯂꯛꯁꯃꯤ ꯄ꯭ꯔꯤꯌꯥꯅ ꯈꯨꯔꯨꯝꯖꯔꯤ ꯍꯥꯏꯕ ꯋꯥꯍꯩꯅ ꯍꯧꯗꯣꯛꯄꯒ ꯂꯣꯏꯅꯅ ꯃꯅꯤꯄꯨꯔꯗ ꯊꯣꯛꯂꯤꯕ ꯏꯔꯥꯡꯅ ꯃꯌꯨꯝ ꯃꯀꯩ ꯂꯩꯖꯗ꯭ꯔꯕ ꯏꯟꯇꯔꯅꯦꯜꯂꯤ ꯗꯤꯁꯄ꯭ꯂꯦꯁ ꯄꯥꯔꯁꯟꯁꯤꯡ, ꯑꯉꯥꯡꯁꯤꯡ ꯑꯃꯗꯤ ꯏꯔꯥꯡ ꯃꯥꯌꯣꯛꯅꯔꯤꯕ ꯃꯅꯤꯄꯨꯔꯒꯤ ꯃꯇꯥꯡꯗ ꯃꯤꯌꯥꯝꯒꯤ ꯄꯨꯛꯅꯤꯡ ꯆꯤꯡꯁꯤꯟꯈꯤ꯫ ꯃꯅꯤꯄꯨꯔ ꯐꯤꯂꯝ ꯕꯨꯡꯅ ꯂꯦꯝꯖꯅꯤꯡꯉꯥꯏ ꯑꯣꯏꯔꯕ BAFTA award ꯐꯪꯂꯛꯄꯗ ꯃꯅꯤꯄꯨꯔꯒꯤ ꯆꯤꯐ ꯃꯤꯅꯤꯁꯇꯔ Y ꯈꯦꯝꯆꯥꯟꯅ ꯊꯥꯒꯠꯄ ꯐꯣꯡꯗꯣꯛꯄꯒꯤ ꯋꯥꯔꯣꯜꯗ ꯍꯥꯏ, ꯂꯛꯁꯃꯤ ꯄ꯭ꯔꯤꯌꯥꯅ ꯄꯤꯛꯂꯤꯕ ꯁ꯭ꯇꯦꯠ ꯑꯁꯤꯒꯤ ꯑꯥꯔꯠ ꯑꯦꯟ ꯀꯜꯆꯔꯕꯨ ꯃꯥꯂꯦꯝꯒꯤ ꯐꯝꯕꯥꯛꯇ ꯃꯁꯛ ꯇꯥꯛꯄ ꯉꯝꯂꯤꯕꯁꯤ ꯌꯥꯝꯅ ꯆꯥꯎꯊꯣꯛꯆꯅꯤꯡꯉꯥꯏꯅꯤ꯫ ꯃꯇꯨꯡ ꯇꯥꯔꯛꯄꯗ ꯃꯍꯥꯛꯅ ꯃꯃꯤꯡ ꯂꯩꯕ ꯐꯤꯂꯝ ꯀꯌꯥ ꯗꯥꯏꯔꯦꯛꯁꯟ ꯄꯤꯗꯨꯅ ꯃꯅꯤꯄꯨꯔꯕꯨ ꯃꯥꯂꯦꯝꯗ ꯁꯛ ꯇꯥꯛꯂꯛꯈꯤꯒꯅꯤ ꯍꯥꯏꯕꯒꯤ ꯊꯥꯖꯕ ꯂꯩ꯫ ꯅꯣꯔꯠ ꯏꯁꯄꯨ ꯏꯟꯗꯤꯌꯥꯅ ꯅꯝꯊꯗꯨꯅ ꯊꯝꯂꯤꯕ ꯑꯁꯤ ꯑꯩꯈꯣꯏ ꯄꯨꯟꯅ ꯊꯦꯡꯅꯃꯤꯟꯅꯕ ꯃꯇꯝ ꯌꯧꯔꯦ, ꯑꯃꯨꯀꯣ꯫ ꯅꯣꯔꯠ ꯏꯁ ꯁ꯭ꯇꯦꯠꯁꯤꯡꯗ ꯂꯩꯔꯤꯕ ꯏꯟꯗꯤꯖꯤꯅꯁ ꯐꯨꯔꯨꯞꯁꯤꯡꯅ ꯃꯩꯍꯧꯔꯣꯜꯗꯒꯤ ꯁꯥꯟꯅꯗꯨꯅ ꯂꯥꯛꯄ ꯌꯦꯜꯍꯧ ꯃꯁꯥꯟꯅ ꯀꯌꯥ ꯑꯁꯤꯕꯨ ꯌꯣꯛꯈꯠꯅꯕꯒꯤ ꯄꯥꯟꯗꯝꯗ All Manipur United Club Organisation, ꯑꯃꯨꯀꯣ, ꯃꯅꯤꯄꯨꯔ student federation, MSF ꯑꯃꯗꯤ ꯌꯦꯜꯍꯧ ꯃꯁꯥꯟꯅ ꯌꯣꯛꯈꯠ ꯀꯥꯡꯂꯨꯞꯀ ꯄꯨꯟꯅ ꯈꯨꯠꯁꯝꯅꯗꯨꯅ ꯆꯍꯤ ꯑꯁꯤꯗꯒꯤ ꯍꯧꯗꯨꯅ ꯑꯍꯥꯟꯕ North East Indigenous Games and Cultural Meet 2026 ꯉꯁꯤ ꯏꯝꯐꯥꯜ ꯋꯦꯁꯀꯤ ꯃꯅꯨꯡ ꯆꯟꯅ ꯀ꯭ꯋꯥꯀꯩꯊꯦꯜꯗ ꯂꯩꯕ ꯔꯣꯗ ꯑꯦꯊꯂꯦꯇꯤꯛ ꯌꯨꯅꯤꯌꯟ ꯒ꯭ꯔꯥꯎꯟ, ꯇ꯭ꯔꯥꯎꯗ ꯍꯧꯗꯣꯛꯈ꯭ꯔꯦ꯫ ꯇꯣꯉꯥꯟ ꯇꯣꯉꯥꯟꯕ ꯅꯣꯔꯠ ꯏꯁ꯭ꯠꯁꯤꯡ, ꯃꯔꯨꯑꯣꯏꯅ ꯑꯁꯥꯝ, ꯅꯥꯒꯥꯂꯦꯟ ꯑꯃꯁꯨꯡ ꯇ꯭ꯔꯤꯄꯨꯔꯥꯗꯒꯤ ꯂꯥꯛꯄ ꯁꯥꯟꯅꯔꯣꯏ ꯑꯃꯗꯤ ꯗꯦꯂꯤꯒꯦꯠ ꯀꯌꯥ ꯁꯔꯨꯛ ꯌꯥꯗꯨꯅ ꯍꯧꯗꯣꯛꯈꯤꯕ ꯊꯧꯔꯝ ꯑꯗꯨꯗ ꯃꯅꯤꯄꯨꯔ ꯌꯨꯅꯤꯚꯔꯁꯤꯇꯤ ꯑꯣꯐ ꯀꯜꯆꯔꯒꯤ ꯚꯥꯏꯁ ꯆꯥꯟꯁꯦꯂꯔ ꯄ꯭ꯔꯣꯐꯦꯁꯔ ꯄꯥꯎꯅꯝ ꯒꯨꯅꯤꯟꯗ꯭ꯔꯣꯅ, ꯑꯃꯨꯀꯣꯒꯤ ꯄ꯭ꯔꯁꯤꯗꯦꯟꯠ ꯁꯟꯖꯣꯏ ꯁꯣꯔꯣꯛꯈꯥꯏꯕꯝ, ꯖꯦꯟ ꯃꯅꯤꯄꯨꯔ ꯗꯥꯟꯁ ꯑꯦꯀꯥꯗꯃꯤꯒꯤ ꯗꯥꯏꯔꯦꯛꯇꯔ ꯗꯥꯛꯇꯔ ꯃꯌꯦꯡꯕꯝ ꯕꯦꯇꯣ ꯁꯤꯡ, ꯖꯦꯂꯤꯌꯥꯡꯔꯣꯡ ꯌꯨꯅꯤꯌꯟꯒꯤ ꯆꯦꯌꯔꯃꯦꯟ ꯗꯥꯛꯇꯔ L ꯐꯥꯎꯃꯩ ꯑꯃꯗꯤ ꯊꯥꯗꯧ ꯏꯟꯄꯤ ꯃꯅꯤꯄꯨꯔꯒꯤ ꯚꯥꯏꯁ ꯄ꯭ꯔꯁꯤꯗꯦꯟꯠ ꯅꯦꯈꯥꯂꯥꯜ ꯍꯥꯎꯀꯤꯞꯅ ꯃꯊꯪꯁꯤꯠꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯑꯃꯨꯀꯣꯒꯤ ꯄ꯭ꯔꯁꯤꯗꯦꯟꯠ ꯁꯟꯖꯣꯏ ꯁꯣꯔꯣꯛꯈꯥꯏꯕꯝꯅ ꯐꯣꯡꯗꯣꯛꯈꯤꯕꯗ, ꯅꯣꯔꯠ ꯏꯁ꯭ꯠ ꯁ꯭ꯇꯦꯠꯁꯤꯡꯒꯤ ꯂꯩꯔꯤꯕ ꯏꯟꯗꯤꯖꯤꯅꯁ ꯃꯁꯥꯟꯅ ꯑꯁꯤ ꯇꯞꯅ ꯇꯞꯅ ꯃꯨꯠꯁꯤꯜꯂꯛꯄꯅ ꯃꯔꯝ ꯑꯣꯏꯔꯒ ꯍꯧꯔꯛꯂꯤꯕ ꯑꯉꯥꯡꯁꯤꯡꯅ ꯏꯟꯗꯤꯖꯤꯅꯁ ꯃꯁꯥꯟꯅꯁꯤꯡꯕꯨ ꯃꯃꯤꯡ ꯐꯥꯎꯕ ꯈꯪꯂꯛꯇꯕꯒꯤ ꯐꯤꯕꯝꯗ ꯂꯥꯛꯄ ꯑꯁꯤꯅ ꯃꯔꯝ ꯑꯣꯏꯔꯒ ꯏꯟꯗꯤꯖꯤꯅꯁ ꯃꯁꯥꯟꯅꯁꯤꯡꯕꯨ ꯌꯣꯛꯈꯠꯇꯨꯅ ꯑꯃꯨꯛ ꯍꯟꯅ ꯃꯥꯂꯦꯝꯒꯤ ꯃꯤꯌꯥꯝꯗ ꯃꯁꯛ ꯇꯥꯛꯇꯨꯅ ꯑꯃꯗꯤ ꯅꯣꯔꯠ ꯏꯁ꯭ꯠ ꯁ꯭ꯇꯦꯠꯁꯤꯡꯗ ꯂꯩꯔꯤꯕ ꯐꯨꯔꯨꯞꯁꯤꯡꯒꯤ ꯃꯔꯛꯇ ꯀꯜꯆꯔꯦꯜ ꯑꯦꯛꯁꯆꯦꯟꯖ ꯇꯧꯅꯗꯨꯅ ꯃꯄꯥꯡꯒꯜ ꯀꯟꯕ ꯅꯣꯔꯠ ꯏꯁ꯭ꯠ ꯁ꯭ꯇꯦꯠ ꯑꯃ ꯁꯥꯒꯠꯅꯕꯒꯤ ꯄꯥꯟꯗꯝꯗ ꯅꯣꯔꯠ ꯏꯁ꯭ꯠ ꯏꯟꯗꯤꯖꯤꯅꯁ ꯒꯦꯝꯁ ꯑꯁꯤ ꯄꯥꯡꯊꯣꯛꯄꯅꯤ ꯍꯥꯏꯈꯤ꯫ ꯃꯍꯥꯛꯅ ꯃꯈꯥ ꯇꯥꯅ ꯍꯥꯏ, ꯅꯣꯔꯠ ꯏꯁ꯭ꯠ ꯁ꯭ꯇꯦꯠꯁꯤꯡ ꯌꯥꯎꯅ ꯃꯅꯤꯄꯨꯔ ꯑꯁꯤ 1949ꯗꯒꯤ ꯍꯧꯗꯨꯅ ꯏꯟꯗꯤꯌꯥ ꯂꯩꯉꯥꯛꯅ ꯁ꯭ꯄꯣꯔꯠ, ꯀꯜꯆꯔ ꯑꯃꯗꯤ ꯔꯤꯁꯣꯔꯁꯅꯆꯤꯡꯕ ꯁꯦꯛꯁꯟ ꯈꯨꯗꯤꯡꯃꯛꯇ ꯅꯝꯊꯗꯨꯅ ꯂꯥꯛꯂꯤ꯫ ꯃꯁꯤꯕꯨ ꯊꯦꯡꯅꯅꯕꯒꯤꯗꯃꯛ ꯑꯄꯨꯟꯕ ꯅꯣꯔꯠ ꯏꯁ꯭ꯠ ꯁ꯭ꯇꯦꯠꯁꯤꯡꯗ ꯂꯩꯔꯤꯕ ꯃꯤꯑꯣꯏ ꯈꯨꯗꯤꯡꯃꯛꯅ ꯑꯃꯠꯇ ꯑꯣꯏꯗꯨꯅ ꯄꯨꯟꯁꯤꯟꯗꯨꯅ ꯄꯨꯟꯅ ꯊꯦꯡꯅꯃꯤꯟꯅꯕ ꯃꯇꯝ ꯑꯣꯏꯔꯦ꯫ ꯏꯟꯗꯤꯌꯥ ꯂꯩꯉꯥꯛꯅ ꯅꯣꯔꯠ ꯏꯁ꯭ꯠ ꯁ꯭ꯇꯦꯠꯁꯤꯡꯒꯤ ꯃꯤꯑꯣꯏꯁꯤꯡꯗ ꯅꯝꯊꯗꯨꯅ ꯊꯝꯕꯗ ꯅꯠꯇꯅ ꯃꯇꯝ ꯀꯌꯥꯒꯤ ꯃꯃꯥꯡꯗꯒꯤ ꯑꯣꯠꯄ ꯅꯩꯕꯒꯤ ꯊꯕꯛ ꯆꯠꯊꯔꯛꯂꯤꯕꯁꯤꯡ ꯑꯁꯤ ꯀꯟꯚꯦꯟꯁꯟ ꯀꯌꯥ ꯑꯃ ꯄꯥꯡꯊꯣꯛꯇꯨꯅ ꯃꯥꯂꯦꯝ ꯃꯤꯌꯥꯝꯗ ꯈꯪꯍꯟꯅꯕꯁꯨ ꯍꯣꯠꯅꯔꯒꯅꯤ ꯑꯃꯗꯤ ꯌꯨꯅꯥꯏꯇꯦꯗ ꯅꯦꯁꯟ ꯐꯥꯎꯕ ꯌꯧꯍꯟꯅꯕ ꯆꯦ ꯊꯥꯔꯒꯅꯤ꯫ ꯃꯔꯝ ꯑꯗꯨꯅ ꯈꯨꯟꯅꯥꯏ ꯑꯁꯤꯕꯨ ꯀꯥꯡꯈꯣꯡ ꯆꯥꯏꯍꯟꯅꯕ ꯍꯣꯠꯅꯔꯤꯕꯁꯤꯡ ꯑꯁꯤꯒꯤ ꯃꯥꯌꯣꯛꯇ ꯃꯅꯤꯄꯨꯔꯤ ꯑꯃꯗꯤ ꯅꯣꯔꯠ ꯏꯁ꯭ꯠꯀꯤ ꯃꯤꯌꯥꯝꯅ ꯄꯨꯟꯅ ꯊꯦꯡꯅꯃꯤꯟꯅꯗꯨꯅ ꯑꯩꯈꯣꯏꯒꯤ ꯑꯣꯏꯕ ꯁꯦꯟꯃꯤꯠꯂꯣꯟ ꯑꯃꯗꯤ ꯔꯤꯁꯣꯔꯁꯁꯤꯡ ꯑꯁꯤꯕꯨ ꯑꯃꯨꯛ ꯍꯟꯅ ꯔꯤꯏꯁꯇꯥꯕ꯭ꯂꯤꯁ ꯇꯧꯕ ꯃꯊꯧ ꯇꯥꯏ ꯍꯥꯏꯈꯤ꯫ ꯉꯁꯤ ꯍꯧꯗꯣꯛꯈꯤꯕ ꯏꯟꯗꯤꯖꯤꯅꯁ ꯃꯁꯥꯟꯅꯁꯤꯡ ꯑꯁꯤꯒꯤ ꯃꯅꯨꯡꯗ ꯃꯔꯨ ꯑꯣꯏꯅ ꯃꯨꯛꯅꯥ, ꯑꯔꯥꯝꯕꯥꯏ, ꯆꯩꯕꯤ ꯀꯥꯡ ꯑꯃꯁꯨꯡ ꯑꯁꯥꯝ ꯕꯣꯗꯣꯒꯤ ꯈꯣꯝꯂꯥꯏ ꯅꯥꯏꯅꯆꯤꯡꯕ ꯃꯁꯥꯟꯅꯁꯤꯡ ꯖꯤꯔꯤꯕꯥꯝ ꯌꯥꯎꯅ ꯃꯅꯤꯄꯨꯔꯒꯤ ꯇꯣꯉꯥꯟ ꯇꯣꯉꯥꯟꯕ ꯗꯤꯁꯇ꯭ꯔꯤꯛꯁꯤꯡꯗ ꯁꯥꯟꯅꯈꯤ꯫ ꯏꯟꯗꯤꯌꯥꯗ ꯑꯊꯨꯕ ꯃꯇꯝꯗ ꯔꯣꯕꯣꯠꯀꯤ ꯂꯥꯟꯃꯤ ꯂꯩꯔꯒꯅꯤ, DRDO꯫ Artificial ꯏꯟꯇꯦꯂꯤꯖꯦꯟꯁꯅ ꯂꯦꯕꯣꯔꯦꯇꯣꯔꯤ ꯑꯃꯁꯨꯡ ꯁꯥꯏꯟꯁ ꯐꯤꯛꯁꯟꯒꯤ ꯄꯟ ꯂꯥꯟꯊꯣꯛꯂꯒ ꯑꯅꯧꯕ ꯃꯇꯝꯒꯤ ꯗꯤꯐꯦꯟꯁ ꯁꯤꯁꯇꯦꯝꯗ ꯃꯔꯨꯑꯣꯏꯕ ꯊꯧꯗꯥꯡ ꯂꯧꯒꯗꯧꯔꯤ꯫ ꯅ꯭ꯌꯨ ꯗꯦꯜꯂꯤꯗ ꯄꯥꯡꯊꯣꯛꯄ ꯏꯟꯗꯤꯌꯥ AI impact ꯁꯃꯤꯠꯇ defence technologist doctor G Satish ꯔꯦꯗꯤꯅ ꯍꯥꯏ, ꯂꯩꯕꯥꯛ ꯑꯁꯤꯒꯤ ꯑꯣꯏꯅ ꯑꯊꯨꯕ ꯃꯇꯝꯗ ꯔꯣꯕꯣꯠꯀꯤ ꯂꯥꯟꯃꯤ ꯄꯨꯊꯣꯛꯄ ꯉꯝꯕꯒꯤ ꯐꯤꯕꯝꯗ ꯂꯩꯔꯦ꯫ Defence Research and Development Organisation, DRDOꯒꯤ ꯆꯦꯌꯔꯃꯦꯟꯁꯨ ꯑꯣꯏꯔꯝꯕ ꯏꯟꯗꯤꯌꯥꯒꯤ ꯗꯤꯐꯦꯟꯁ ꯁ꯭ꯇꯥꯕ꯭ꯂꯤꯁꯃꯦꯟꯠꯀꯤ ꯃꯔꯨꯑꯣꯏꯕ ꯑꯦꯗꯚꯥꯏꯖꯔ ꯗꯥꯛꯇꯔ ꯔꯦꯗꯤꯅ ꯃꯈꯥ ꯇꯥꯅ ꯍꯥꯏ, ꯃꯇꯝꯒꯤ ꯑꯑꯣꯟꯕ ꯃꯇꯨꯡ ꯏꯟꯅ ꯍꯤꯔꯝ ꯈꯨꯗꯤꯡꯃꯛꯇ AI ꯌꯥꯎꯗꯕ ꯌꯥꯔꯛꯇ꯭ꯔꯦ꯫ ꯁꯤꯚꯤꯂꯤꯌꯟ ꯅꯠꯇ꯭ꯔꯒ ꯃꯤꯂꯤꯇꯔꯤꯒꯤ ꯑꯣꯏꯔꯕꯁꯨ ꯅꯧꯅ ꯄꯨꯊꯣꯛꯀꯗꯕ ꯄꯣꯠꯂꯝ ꯈꯨꯗꯤꯡꯃꯛ AI ꯌꯥꯎꯗ꯭ꯔꯕꯗꯤ ꯆꯟꯅꯐꯝ ꯂꯩꯔꯔꯣꯏ꯫ ꯁꯤꯡꯊꯥꯅꯤꯡꯉꯥꯏ ꯑꯣꯏꯕ ꯃꯑꯣꯡꯗ AIꯅ ꯗꯤꯐꯦꯟꯁ ꯁꯦꯛꯇꯔꯗ ꯑꯆꯧꯕ ꯃꯐꯝ ꯀꯟꯕꯒ ꯂꯣꯏꯅꯅ ꯑꯊꯨꯕ ꯃꯇꯝꯗ ꯔꯣꯕꯣꯠꯀꯤ ꯂꯥꯟꯃꯤ ꯄꯨꯊꯣꯛꯄ ꯉꯝꯕꯒꯤ ꯐꯤꯕꯝꯗ ꯂꯩꯔꯦ꯫ ꯍꯧꯖꯤꯛꯃꯛꯀꯤ ꯑꯣꯏꯅ ꯁꯔꯚꯤꯂꯦꯟꯁꯀ ꯃꯔꯤ ꯂꯩꯅꯕ ꯁꯤꯁꯇꯦꯝ ꯑꯃꯗꯤ ꯑꯣꯇꯣꯅꯣꯃꯁ ꯄ꯭ꯂꯦꯠꯐꯣꯔꯝꯁꯤꯡꯗ AI ꯁꯤꯖꯤꯟꯅꯕ ꯍꯧꯔꯦ꯫ AIꯅ ꯃꯔꯝ ꯑꯣꯏꯔꯒ ꯃꯇꯨꯡ ꯇꯥꯔꯛꯄꯗ ꯃꯥꯂꯦꯝꯒꯤ ꯇꯣꯉꯥꯟ ꯇꯣꯉꯥꯟꯕ ꯃꯐꯝꯗ ꯁꯣꯛꯅꯒꯗꯕ ꯂꯥꯟꯐꯝꯁꯤꯡꯗ ꯔꯣꯕꯣꯠ ꯂꯥꯟꯃꯤꯁꯨ ꯁꯤꯖꯤꯟꯅꯕ ꯍꯧꯔꯒꯅꯤ꯫ ꯃꯁꯤꯒꯤꯁꯨ ꯃꯊꯛꯇ ꯇꯦꯡꯛꯁ, ꯂꯥꯟꯒꯤ ꯒꯥꯔꯤ, ꯇꯦꯡꯛ, ꯑꯦꯔꯤꯌꯦꯜ ꯚꯦꯍꯤꯀꯜ, ꯏꯁꯤꯡ ꯃꯅꯨꯡꯗ ꯊꯧꯕ ꯁꯕꯃꯦꯔꯤꯟ ꯑꯃꯗꯤ ꯑꯇꯩ ꯈꯨꯠꯂꯥꯏ ꯄꯨꯝꯅꯃꯛ AI ꯁꯤꯖꯤꯟꯅꯔꯒꯅꯤ꯫ AIꯗ ꯌꯨꯝꯐꯝ ꯑꯣꯏꯔꯒ ꯁꯦꯝꯒꯠꯄ ꯅꯣꯡꯃꯩ ꯑꯃꯗꯤ ꯅꯣꯡꯃꯩ ꯃꯔꯨ ꯁꯤꯖꯤꯟꯅꯔꯛꯀꯗꯕ ꯃꯔꯝꯅ ꯂꯥꯟꯐꯝ ꯈꯨꯗꯤꯡꯃꯛꯇ ꯈꯣꯡꯃꯤ ꯂꯥꯟꯃꯤ ꯊꯥꯖꯤꯟꯕꯒꯤ ꯃꯍꯨꯠꯇ ꯔꯣꯕꯣꯠꯀꯤ ꯂꯥꯟꯃꯤ ꯉꯥꯛꯇ ꯑꯣꯏꯅ ꯁꯤꯖꯤꯟꯅꯕ ꯍꯧꯔꯒꯅꯤ꯫ ꯀꯔꯝꯕ ꯃꯇꯝꯗ ꯔꯣꯕꯣꯠꯀꯤ ꯂꯥꯟꯃꯤꯁꯤꯡꯅ ꯉꯝꯈꯩ ꯉꯥꯛꯄꯒꯤ ꯊꯧꯗꯥꯡ ꯂꯧꯒꯗꯒꯦ ꯍꯥꯏꯕꯒꯤ ꯃꯇꯥꯡꯗ ꯗꯥꯛꯇꯔ ꯔꯦꯗꯤꯅ ꯍꯥꯏꯈꯤ, ꯍꯧꯖꯤꯛꯃꯛꯀꯤ ꯑꯣꯏꯅ ꯃꯇꯝ ꯊꯥꯕ ꯉꯝꯗ꯭ꯔꯕꯁꯨ ꯍ꯭ꯌꯨꯃꯦꯅꯣꯏꯗ ꯁꯤꯁꯇꯦꯝ ꯁꯦꯝꯒꯠꯂꯤꯕ ꯃꯔꯝꯅ ꯑꯊꯨꯕ ꯃꯇꯝꯗ ꯔꯣꯕꯣꯠꯀꯤ ꯂꯥꯟꯃꯤꯁꯤꯡꯅ ꯉꯝꯈꯩ ꯉꯥꯛꯄꯒꯤ ꯊꯧꯗꯥꯡ ꯂꯧꯔꯒꯅꯤ ꯍꯥꯏꯕꯒꯤ ꯊꯥꯖꯕ ꯂꯩ꯫ ꯑꯃꯔꯣꯝꯗ, ꯆꯥꯏꯅꯥꯅ ꯍ꯭ꯌꯨꯃꯦꯅꯣꯏꯗ ꯔꯣꯕꯣꯠꯁꯤꯡ ꯁꯤꯖꯤꯟꯅꯔꯒ ꯂꯥꯟꯒꯤ ꯁꯥꯖꯦꯜ ꯇꯧꯕꯒꯤ ꯚꯤꯗꯤꯑꯣ ꯐꯨꯇꯦꯖ ꯑꯃ ꯚꯥꯏꯔꯦꯜ ꯑꯣꯏꯔꯛꯄ ꯊꯦꯡꯅꯈ꯭ꯔꯦ꯫ ꯆꯥꯏꯅꯥꯅ ꯑꯣꯐꯤꯁꯤꯌꯦꯜ ꯑꯣꯏꯅ ꯔꯣꯕꯣꯠꯀꯤ ꯂꯥꯟꯃꯤꯁꯤꯡ ꯂꯥꯟꯒꯤ ꯊꯧꯔꯥꯡ ꯇꯧꯍꯟꯕꯒ ꯂꯣꯏꯅꯅ ꯂꯥꯟꯐꯝ ꯈꯨꯗꯤꯡꯃꯛꯇ ꯁꯤꯖꯤꯟꯅꯅꯕ ꯍꯣꯠꯅꯔꯦ ꯍꯥꯏꯔꯤ꯫ ꯑꯗꯨꯝ ꯑꯣꯏꯅꯃꯛ, ꯆꯥꯏꯅꯥꯅ ꯊꯥꯗꯣꯔꯛꯄ ꯚꯤꯗꯤꯑꯣ ꯐꯨꯇꯦꯖ ꯑꯗꯨ AIꯒꯤ ꯃꯇꯦꯡ ꯂꯧꯔꯒ ꯁꯦꯝꯗꯣꯛ ꯁꯥꯗꯣꯛꯄꯅꯤ ꯍꯥꯏꯅ ꯃꯥꯏꯀꯩ ꯀꯌꯥꯗꯒꯤ ꯐꯣꯡꯗꯣꯛꯅꯔꯛꯈꯤ꯫ ꯃꯃꯥꯡꯗ ꯆꯥꯏꯅꯥꯅ ꯔꯣꯕꯣꯠꯀꯤ ꯂꯥꯟꯃꯤꯁꯤꯡ ꯁꯤꯖꯤꯟꯅꯔꯒ ꯂꯥꯏꯟ ꯑꯣꯐ ꯑꯦꯛꯆꯨꯑꯦꯜ ꯀꯟꯇ꯭ꯔꯣꯜ, LACꯗ ꯉꯝꯈꯩ ꯉꯥꯛꯄꯒꯤ ꯊꯧꯗꯥꯡ ꯂꯧꯍꯜꯂꯦ ꯍꯥꯏꯅ ꯀ꯭ꯂꯦꯝ ꯇꯧꯔꯛꯄ ꯂꯩꯈ꯭ꯔꯕꯅꯤ꯫ ꯆꯥꯏꯅꯥꯒꯤ ꯃꯔꯨꯑꯣꯏꯕ ꯀꯝꯄꯦꯅꯤ ꯑꯃ ꯑꯣꯏꯔꯤꯕ ꯌꯨꯅꯤꯇꯤ ꯔꯣꯕꯣꯇꯤꯛꯁꯅ ꯍꯟꯗꯛꯇ ꯃꯤꯑꯣꯏꯕꯗꯒꯤ ꯍꯦꯟꯅ ꯍꯩꯊꯣꯏ ꯁꯤꯡꯊꯣꯏꯕ ꯔꯣꯕꯣꯠꯀꯤ ꯂꯥꯟꯃꯤ ꯁꯦꯝꯒꯠꯂꯒ ꯃꯊꯧ ꯇꯧꯍꯜꯂꯦ ꯍꯥꯏꯅ ꯐꯣꯡꯗꯣꯛꯄ ꯂꯩꯈ꯭ꯔꯕꯅꯤ꯫